ꯆꯥꯛ ꯊꯣꯡꯕꯤꯅꯕ ꯃꯤ ꯀꯅꯥꯕꯨ ꯂꯩꯇꯦ ꯑꯁ ꯑꯩ ꯇꯅꯥꯃꯤ ꯌꯥꯎꯅꯕꯅꯦ ꯑꯥꯗ ꯀꯣꯆꯤꯡ ꯃꯐꯝꯗ ꯑꯣꯖꯥ ꯎꯅꯕ ꯆꯠꯂꯨꯗꯨꯅꯦ ꯑꯁ ꯀꯅꯥꯅꯣ ꯑꯃꯨꯛ ꯇꯧꯔꯛꯏꯁꯤꯅ ꯄꯤꯛꯇ꯭ꯔꯨ ꯅꯪ ꯑꯣꯏꯔꯦ ꯅꯣꯏ ꯆꯥꯗꯣ ꯇꯨꯝ ꯍꯧꯒꯠꯇ꯭ꯔꯤ ꯆꯣ ꯉꯥꯏꯍꯥꯛ ꯂꯩ ꯂꯥꯛꯑꯣ ꯑꯁꯨꯛ ꯊꯦꯡꯂꯁꯤꯕꯨ ꯑꯩ ꯍꯧꯗꯣꯛꯎꯒꯦ ꯍꯟꯗꯣꯛꯁꯦ ꯑꯩ ꯆꯠꯀꯦꯁꯦ ꯉꯥꯏꯈꯣꯃꯤ ꯅꯣꯏ ꯆꯥꯗꯣ ꯇꯨꯝ ꯍꯧꯒꯠꯇ꯭ꯔꯤꯕ ꯃꯥ ꯊꯕꯛ ꯌꯥꯝ ꯆꯤꯜꯂꯦ ꯍꯥꯏꯕꯅꯦ ꯆꯠꯂꯣ ꯉꯥꯛꯇꯪ ꯂꯩꯒ ꯂꯥꯛꯑꯣ ꯃꯁꯤ ꯅꯥꯍꯨꯝꯗ ꯄꯥꯛ ꯊꯥꯗꯅ ꯅꯄꯤꯔꯣꯅꯤ ꯅꯨꯄꯥ ꯁꯥꯕꯤ ꯃꯁꯤ ꯉꯥꯡꯒꯦ ꯄꯤꯛꯇ꯭ꯔꯨꯁꯦ ꯂꯥꯛꯈꯤꯁꯤꯅꯣꯕ ꯏꯁꯤꯡ ꯍꯩꯖꯟꯒꯦ ꯅꯪꯒꯤ ꯁꯥꯇ꯭ꯔ ꯄꯤꯛꯅꯥꯎꯗꯣ ꯈꯪꯅꯤꯕ ꯃꯁꯤ ꯅꯨꯄꯥꯁꯦ ꯍꯧꯖꯤꯛꯐꯥꯎ ꯍꯧꯒꯠꯇ꯭ꯔꯤꯅꯦ ꯆꯥꯛ ꯊꯣꯡꯕ ꯅꯪꯒꯤ ꯄꯥꯜꯂꯤꯅꯤꯀꯣ I say no disturb you go I sleep ꯍꯩꯃꯥ ꯊꯦꯡꯉꯦ ꯍꯥꯏꯔꯒ ꯃꯥꯒꯤ ꯁꯝꯅꯗꯕ ꯏꯪꯂꯤꯁꯁꯦ ꯑꯃꯨꯛ ꯍꯧꯔꯦ Hey I sleep 10 o'clock I get up 10 o'clock ꯉꯁꯤ ꯑꯩꯅ ꯁꯥꯎꯔꯛꯇꯅꯅꯦ ꯅꯨꯄꯥ ꯑꯃ ꯐꯃꯨꯡꯗ ꯏꯔꯨꯖꯅꯤꯀꯣ ꯅꯪ ꯈꯪꯅꯤꯕ ꯑꯁ ꯉꯁꯤ ꯅꯨꯡꯁꯤꯗꯕ ꯑꯉꯥꯡ ꯑꯃ ꯄꯔꯥ ꯇꯝꯕꯤꯒꯦꯕ ꯑꯗꯨꯒ ꯑꯩ ꯊꯕꯛ ꯆꯠꯇ꯭ꯔꯁꯨ ꯇꯣꯛꯊꯣꯛꯀꯦꯕ ꯍꯩꯃꯥ ꯁꯣꯔꯤ ꯑꯩꯗꯤ ꯑꯉꯥꯡ ꯀꯩꯅꯣꯗ ꯃꯤꯉꯣꯟꯗ ꯏꯁꯤꯡ ꯍꯩꯖꯤꯜꯂꯒ ꯑꯉꯥꯡ ꯑꯃ ꯍꯥꯏꯕꯤꯔꯤꯁꯤꯕꯣ ꯍꯦꯔꯥ ꯃꯤꯅ ꯁꯣꯔꯤ ꯍꯥꯏꯗꯤ ꯀꯣꯛꯇꯣ ꯃꯇꯥ ꯑꯃꯅꯤꯅ ꯁꯤꯗꯤ ꯅꯨꯄꯥꯔ ꯅꯨꯄꯥ ꯅꯠꯇ ꯀꯔꯤꯕ ꯅꯪ ꯍꯧꯖꯤꯛꯀꯤꯗꯣ ꯌꯥꯔꯦ ꯑꯗꯣ ꯑꯩꯈꯣꯏ ꯏꯇꯥꯎꯕꯨ ꯀꯅꯥ ꯎꯅꯕ ꯂꯥꯛꯄꯅꯣ ꯁꯤꯕꯨ ꯑꯣꯖꯥ ꯇꯣꯝꯄꯣꯛꯀꯤ ꯌꯨꯝ ꯅꯠꯇ꯭ꯔꯣ ꯃꯥꯅꯦ ꯁꯤꯗ ꯀꯀꯥ ꯃꯆꯥ ꯀꯧꯕ ꯑꯃ ꯂꯩꯕ꯭ꯔꯥ ꯂꯩꯅꯦ ꯇꯨ ꯃꯥꯏ ꯀꯥ ꯁꯣꯝꯗꯅꯤ ꯆꯪꯉꯣ ꯄꯛ ꯌꯦꯡꯉꯤ ꯍꯣꯏ ꯕꯂꯤꯌꯥꯔꯤ ꯄꯛꯆꯩꯗ ꯅꯪꯒꯤ ꯈꯨꯗꯩ ꯑꯗꯨꯒ ꯑꯩꯈꯣꯏ ꯏꯃꯨꯡꯒꯤ ꯇꯥꯌꯣꯟꯅꯕ ꯃꯌꯥꯝꯁꯤꯒꯤ ꯃꯔꯛꯇ ꯅꯪꯁꯨ ꯃꯊꯦꯜ ꯑꯃ ꯑꯣꯏꯕꯗ ꯃꯇꯤꯛ ꯍꯦꯛ ꯆꯥꯏ ꯑꯁ ꯍꯩꯃꯥ ꯌꯥꯝ ꯄꯛꯆꯩꯅ ꯁꯤꯗꯤ ꯈꯨꯗꯩ ꯑꯁꯤꯒ ꯌꯥꯝ ꯆꯥꯛꯏꯃꯤ ꯑꯩꯗꯤ ꯀꯝꯗꯧꯅꯤ ꯑꯣꯁ ꯕꯣꯏ ꯅꯃꯤꯡꯗꯤ ꯀꯔꯤ ꯀꯧꯏ ꯃꯣ ꯀꯧꯏ ꯃꯥꯃꯣ ꯀꯩꯗꯧꯔꯒꯦ ꯑꯩ ꯏꯃꯥ ꯁꯤꯔꯦ ꯀꯩꯗꯧꯔꯒꯦ ꯌꯦꯡꯉꯣ ꯑꯁ ꯁ꯭ꯇꯥꯏꯜꯁꯤꯒ ꯉꯥꯏꯈꯣꯅꯦ ꯀꯩꯅꯣ ꯇꯧꯔꯤꯁꯤꯅ ꯅꯁꯝ ꯁꯃꯥꯁꯤꯕꯨ ꯀꯩꯅꯣ ꯁꯤꯕꯨ ꯀꯩꯗꯧꯔꯒꯦ ꯈꯨꯠꯅ ꯍꯦꯛꯇ ꯇꯧꯒꯦꯀꯣ ꯀꯔꯤ ꯁꯝꯍꯥꯠꯅꯣ ꯁꯤꯕꯨ ꯁꯤ ꯁꯨꯃꯥꯏꯅ ꯃꯅꯥꯝ ꯇꯥꯅ ꯍꯥꯠꯄ ꯌꯥꯗ꯭ꯔꯣ ꯏꯁ ꯈꯥꯎ ꯈꯨꯌꯥꯟꯒꯁꯤ ꯌꯦꯡꯉꯨꯅꯦ ꯆꯠꯂꯍꯦ ꯁꯦ ꯁꯣꯝꯗ ꯌꯥꯜꯂꯣ ꯃꯉꯛ ꯁꯝꯒꯥꯁꯤ ꯐꯨꯜꯂꯗꯅ ꯁꯣꯔ ꯍꯣꯟꯕ ꯌꯥꯕ꯭ꯔꯥ ꯅꯪꯕꯨ ꯌꯥꯏꯅ ꯌꯥꯏꯌꯦꯅꯦ ꯃꯁꯛꯁꯤꯒ ꯑꯁ ꯌꯥꯔꯦꯁꯦ ꯁꯤ ꯅꯝꯖꯜꯂꯨ ꯃꯅꯨꯡꯗ ꯁ꯭ꯃꯥꯔꯠ ꯑꯣꯏꯗꯦꯕ ꯃꯅꯨꯡꯗ ꯅꯝꯖꯜꯂꯨ ꯍꯦ ꯌꯥꯔꯦꯁꯦ ꯀꯩꯅꯣ ꯇꯣ ꯑꯗꯨ ꯑꯣꯏꯔꯗꯤ ꯀꯥꯏꯀꯨ ꯃꯥꯜꯂꯦꯕ ꯃꯁꯛꯁꯤꯒ ꯄꯛꯇꯅ ꯆꯠꯂꯣꯍꯦ ꯑꯁꯤꯒꯤ ꯑꯣꯏꯔꯦ ꯑꯩꯗꯤ ꯅꯨꯡꯁꯥꯕꯨ ꯊꯤꯔꯨꯔꯦꯅꯦ ꯅꯠꯇ꯭ꯔꯗꯤ ꯌꯦꯡꯉꯨꯅꯦ ꯃꯥꯒꯤ ꯗ꯭ꯔꯦꯁꯁꯤꯒ ꯍꯤꯌꯥꯔ ꯁ꯭ꯇꯥꯏꯜꯁꯤꯒ ꯕꯦꯛ ꯈꯨꯌꯥꯟꯁꯤꯒ ꯑꯩꯈꯣꯏꯗꯤ ꯊꯣꯛꯂꯛꯄꯅꯦ ꯍꯥꯏꯕꯗꯤ ꯏꯀꯥꯏꯖꯩꯌꯦ ꯅꯪꯁꯤꯗꯤ Falta. Hey, ya. Ya. ꯅꯪ ꯇꯧꯏꯁꯤ ꯀꯩꯅꯣ
Nang naigi ka da sana to shi kai no haibne. Ay kaidoruge. Hey. Hey. Nang shi kana no khangbra? Ha? Shi kana no khangbra ba? Khange Asian gold medalist Dinko ni natro. Salo. Sako salo. Get out. Sasirage. Se nupa sabo. Itaw